ꯍꯦꯜꯂꯣ ꯚ꯭ꯌꯨꯋꯔꯁ, ꯏꯊꯤꯜ ꯁ꯭ꯇꯨꯗꯤꯑꯣꯒꯤ ꯉꯁꯤꯒꯤ ꯑꯅꯧꯕ ꯇ꯭ꯌꯨꯇꯣꯔꯤꯌꯦꯜ ꯑꯁꯤ ꯌꯥꯝ ꯏꯟꯇꯔꯦꯁꯇꯤꯡ ꯑꯣꯏꯕ ꯇ꯭ꯌꯨꯇꯣꯔꯤꯌꯦꯜꯅꯤ꯫ ꯑꯩꯒꯤ ꯗꯦꯁꯛꯇꯣꯞꯇ ꯊꯝꯃꯤꯕ ꯁꯒꯣꯜ ꯁꯨꯃꯥꯏꯅ ꯁꯝꯅꯥ ꯌꯥꯝ ꯐꯥꯕ ꯂꯩꯁꯥꯕꯤ ꯑꯃꯒꯤ ꯕꯦꯛꯒ꯭ꯔꯥꯎꯟꯁꯤ ꯀꯛꯊꯠꯂꯒ ꯑꯅꯧꯕ ꯕꯦꯛꯒ꯭ꯔꯥꯎꯟ ꯑꯃ ꯆꯦꯟꯖ ꯇꯧꯕꯒꯤ ꯚꯤꯗꯤꯑꯣ ꯇ꯭ꯌꯨꯇꯣꯔꯤꯌꯦꯜꯗꯨꯅꯤ ꯉꯁꯤ ꯑꯩꯅ ꯁꯦꯝꯖꯒꯗꯧꯔꯤꯕꯁꯤ꯫ ꯌꯥꯝ ꯃꯈꯥ ꯁꯥꯡꯊꯗꯕꯤꯗ ꯑꯩ ꯍꯧꯅꯕ ꯇꯧꯖꯔꯒꯦ꯫ ꯑꯍꯥꯟꯕꯗ ꯐꯣꯇꯣꯁꯣꯞ ꯍꯥꯡꯉꯁꯤ꯫ ꯑꯩꯈꯣꯏ ꯍꯧꯖꯤꯛ ꯐꯣꯇꯣꯁꯣꯞ ꯍꯥꯡꯉꯦ꯫ ꯐꯥꯔꯁ ꯁ꯭ꯇꯦꯞ ꯑꯣꯏꯅ ꯑꯩꯈꯣꯏꯅ ꯇꯧꯗꯣꯏꯁꯤ ꯁꯝꯅꯥ ꯌꯥꯝ ꯐꯥꯕ ꯂꯩꯁꯥꯕꯤ ꯑꯃꯒꯤ ꯐꯣꯇꯣ ꯑꯃ ꯗꯔꯀꯥꯔ ꯂꯩ꯫ ꯑꯗꯨ ꯑꯩ ꯍꯥꯟꯅ ꯗꯥꯎꯟꯂꯣꯗ ꯇꯧꯔ ꯊꯝꯃꯦ꯫ ꯐꯥꯏꯜ ꯆꯪꯉꯒ ꯑꯣꯄꯟꯗ ꯀ꯭ꯂꯤꯛ ꯇꯧꯔꯁꯤ꯫ ꯉꯁꯤꯒꯤ ꯇ꯭ꯌꯨꯇꯣꯔꯤꯌꯦꯜ ꯑꯁꯤꯒꯤ ꯁꯝꯅꯥ ꯌꯥꯝ ꯐꯥꯕ ꯂꯩꯁꯥꯕꯤ ꯈꯔ ꯑꯩꯅ ꯊꯤꯕꯗ ꯂꯩꯁꯥꯕꯤ ꯑꯍꯨꯝꯗꯤ ꯊꯦꯡꯅꯔꯦ꯫ ꯂꯩꯁꯥꯕꯤ ꯑꯃ, ꯑꯅꯤ, ꯑꯍꯨꯝ꯫ ꯑꯍꯨꯝꯁꯤꯗꯒꯤ ꯁꯤꯒꯤ ꯑꯍꯥꯟꯕ ꯐꯣꯇꯣꯁꯤ ꯍꯦꯛꯇ ꯁꯦꯂꯦꯛ ꯇꯧꯔꯁꯤ꯫ ꯁꯤꯒꯤꯁꯤꯅ ꯕꯦꯛꯒ꯭ꯔꯥꯎꯟꯁꯤ ꯑꯟꯏꯚꯟ ꯑꯣꯏꯕꯅꯤꯅ ꯈꯔ ꯆꯦꯂꯦꯟꯖꯤꯡ ꯑꯣꯏꯗꯧ ꯃꯥꯜꯂꯤ꯫ ꯂꯦꯝꯍꯧꯔꯤꯕ ꯑꯅꯤꯁꯤꯗꯤ ꯕꯦꯛꯒ꯭ꯔꯥꯎꯟꯁꯦ ꯈꯔ ꯏꯚꯟ ꯑꯣꯏꯕꯅꯤꯅ ꯀꯛꯄꯗ ꯈꯔ ꯂꯥꯏꯗꯧ ꯃꯥꯜꯂꯤ꯫ ꯑꯗꯨꯅ ꯆꯦꯂꯦꯟꯖꯤꯡ ꯑꯣꯏꯕꯁꯤ ꯇꯧꯔꯒ ꯌꯦꯡꯉꯁꯤ꯫ ꯐꯣꯇꯣꯁꯤ ꯀ꯭ꯂꯤꯛ ꯇꯧꯔꯦ, ꯑꯗꯨꯒ ꯑꯣꯄꯟ ꯇꯧꯔꯦ꯫ ꯑꯗꯨꯒ ꯑꯩꯅ ꯃꯃꯥꯡꯗꯁꯨ ꯍꯥꯏꯕꯒꯨꯝꯅ ꯁꯤꯒꯤ ꯐꯣꯇꯣꯁꯤ ꯑꯩꯈꯣꯏ ꯕꯦꯛꯑꯞ ꯑꯃ ꯊꯝꯃꯁꯤ, ꯗꯨꯄ꯭ꯂꯤꯀꯦꯠ ꯑꯃ ꯂꯧꯔꯁꯤ꯫ ꯀꯟꯇ꯭ꯔꯣꯜ J ꯅꯝꯃꯦ, ꯅꯠꯇ꯭ꯔꯒꯁꯨ ꯌꯦꯠ ꯊꯪꯕꯒꯤ ꯂꯌꯥꯔꯁꯤꯗ ꯀ꯭ꯂꯤꯛ ꯇꯧꯔꯒ ꯃꯈꯥꯒꯤ ꯐꯣꯜꯗꯔ ꯌꯦꯛꯄꯁꯤꯗ ꯊꯥꯗꯣꯛꯄꯗꯁꯨ ꯗꯨꯄ꯭ꯂꯤꯀꯦꯠ ꯂꯧꯅꯤ꯫ ꯁꯦꯝꯅꯤ, ꯀꯟꯇ꯭ꯔꯣꯜ 0 ꯅꯝꯃꯦ, ꯐꯨꯜ ꯁ꯭ꯀ꯭ꯔꯤꯟꯗ ꯌꯦꯡꯉꯁꯤ꯫ ꯑꯗꯨꯒ ꯑꯩꯈꯣꯏꯒꯤ ꯕꯦꯛꯒ꯭ꯔꯥꯎꯟꯁꯦ ꯔꯐ ꯑꯣꯏꯅ ꯁꯦꯂꯦꯛ ꯇꯧꯔꯁꯤ꯫ ꯉꯁꯤꯒꯤ ꯁꯦꯂꯦꯛꯁꯟꯗ ꯁꯤꯖꯤꯟꯅꯒꯗꯕꯁꯤ ꯁꯤꯒꯤ ꯀ꯭ꯋꯤꯛ ꯁꯦꯂꯦꯛꯁꯟ ꯇꯨꯜꯁꯤ ꯍꯦꯛꯇ ꯈꯜꯂꯁꯤ꯫ ꯁꯤꯅ ꯇꯧꯗꯣꯏꯁꯤꯅ ꯀ꯭ꯂꯤꯛ ꯇꯧꯔꯒ ꯑꯗꯨꯝ ꯗ꯭ꯔꯦꯛ ꯇꯧꯔꯒ ꯑꯗꯨꯝ ꯃꯥꯅ ꯊꯣꯛꯄ ꯑꯗꯨꯝ ꯁꯦꯂꯦꯛ ꯇꯧꯒꯅꯤ꯫ ꯁꯤꯗꯩꯗꯤ ꯁꯤꯐ ꯅꯝꯕ, ꯑꯜꯠ ꯅꯝꯕꯒꯤ ꯗꯔꯀꯥꯔ ꯂꯩꯇꯦ꯫ ꯄ꯭ꯂꯁ ꯊꯣꯛꯄꯅꯤꯅ ꯑꯗꯨꯝ ꯑꯦꯗ ꯇꯧꯔꯛꯀꯗꯣꯏꯅꯤ꯫ ꯑꯗꯨꯝ ꯑꯦꯗ ꯇꯧꯁꯜꯂꯦ꯫ ꯃꯊꯛꯇꯁꯨ ꯈꯔ ꯑꯦꯗ ꯇꯧꯁꯜꯂꯦ꯫ ꯁ꯭ꯋꯥꯏꯗꯁꯨ ꯈꯔ ꯑꯃꯅꯤ ꯇꯧꯁꯜꯂꯁꯤ꯫ ꯑꯗꯨꯒ ꯁ꯭ꯋꯥꯏ ꯃꯈꯥꯒꯤ ꯄꯥꯝꯕꯣꯝꯁꯤ ꯈꯤꯇꯪ ꯁꯦꯂꯦꯛꯁꯟꯁꯤ ꯐꯖꯗꯦ꯫ ꯑꯗꯨꯅ ꯁꯤ ꯈꯤꯇꯪ ꯄꯣꯂꯤꯒꯣꯅꯦꯜ ꯂꯦꯁꯣ ꯇꯨꯜꯁꯦ ꯈꯜꯂꯒ ꯁꯦꯂꯦꯛꯁꯟꯁꯦ ꯃꯥꯏꯅꯁ ꯇꯧꯁꯤ꯫ ꯃꯥꯏꯅꯁ ꯇꯧꯁꯤ꯫ ꯀꯃꯥꯏꯅ ꯇꯧꯔ ꯃꯥꯏꯅꯁ ꯇꯧꯒꯗꯒꯦ ꯍꯥꯏꯕꯗ, ꯑꯜꯠ ꯅꯝꯕ ꯃꯇꯝꯗ ꯂꯦꯁꯣ ꯇꯨꯜꯁꯤ ꯃꯈꯥꯗ ꯃꯥꯏꯅꯁ ꯑꯃ ꯊꯣꯛꯂꯛꯏ꯫ ꯁꯤꯗ ꯂꯩꯔꯦ꯫ ꯃꯥꯏꯅꯁ ꯊꯣꯛꯂꯒꯗꯤ ꯑꯩꯈꯣꯏ ꯁꯕꯁꯇ꯭ꯔꯦꯛ ꯇꯧ ꯌꯥꯔꯦ ꯍꯥꯏꯕꯅꯤ꯫ ꯑꯗꯨꯅ ꯑꯦꯅꯤꯋꯦꯔꯗ ꯀ꯭ꯂꯤꯛ ꯇꯧꯔꯒ ꯁꯤꯒꯤ ꯀꯩꯅꯣꯁꯤ, ꯃꯥꯒꯤ ꯂꯦꯡꯖꯨꯝꯁꯤ ꯐꯖꯅ ꯅꯥꯟꯅ ꯁꯦꯂꯦꯛ ꯇꯧꯔꯁꯤ꯫ ꯑꯗꯨꯒ ꯁꯤꯒꯤ ꯑꯍꯥꯟꯕ ꯍꯧꯐꯝꯁꯤ ꯆꯪꯕ ꯃꯇꯝꯗ ꯉꯁꯥꯏꯒꯤ ꯃꯥꯏꯅꯁ ꯊꯣꯛꯄꯗꯣ ꯁꯔꯀꯜ ꯊꯣꯛꯂꯛꯑꯦ꯫ ꯑꯗꯨ ꯇꯥꯔꯗꯤ ꯀꯝꯄ꯭ꯂꯤꯠ ꯑꯣꯏꯕ ꯌꯥꯔꯦ ꯍꯥꯏꯕꯅꯤ꯫ ꯁꯤꯗ ꯀ꯭ꯂꯤꯛ ꯑꯃꯈꯛꯇꯪ ꯇꯧꯕꯗ ꯑꯩꯈꯣꯏ ꯁꯦꯂꯦꯛꯁꯟꯁꯦ ꯅꯥꯟꯅ ꯆꯠꯈ꯭ꯔꯅꯤ꯫ ꯀꯟꯇ꯭ꯔꯣꯜ 0 ꯅꯝꯃꯦ, ꯑꯩꯈꯣꯏ ꯐꯨꯜ ꯁ꯭ꯀ꯭ꯔꯤꯟꯗ ꯂꯥꯛꯑꯦ, ꯕꯦꯛꯇ ꯂꯥꯛꯑꯦ꯫ ꯑꯗꯨꯒ ꯁꯤꯒꯤ ꯃꯊꯪꯒꯤ ꯁ꯭ꯇꯦꯞꯁꯤ ꯑꯩꯈꯣꯏꯒꯤ ꯁꯦꯂꯦꯛꯁꯟꯁꯤ ꯍꯧꯖꯤꯛ ꯃꯄꯥꯟꯗꯅꯤ ꯂꯩꯔꯤꯁꯦ꯫ ꯅꯨꯄꯤꯁꯤ ꯈꯛꯇꯪ ꯑꯣꯏꯅ ꯁꯦꯂꯦꯛꯁꯟꯁꯤ ꯊꯝꯃꯁꯤ꯫ ꯁꯤ ꯀꯃꯥꯏꯅ ꯊꯝꯒꯗꯒꯦ ꯍꯥꯏꯕ ꯃꯇꯝꯗ ꯁꯦꯂꯦꯛꯇ ꯆꯪꯉꯦ, ꯑꯗꯨꯒ ꯏꯟꯚꯔꯁ ꯇꯧꯔꯦ꯫ ꯍꯧꯖꯤꯛ ꯃꯄꯥꯟ ꯂꯩꯔꯝꯕꯗꯨ ꯅꯨꯄꯤꯁꯤ ꯈꯛꯇꯪ ꯁꯦꯂꯦꯛ ꯇꯧꯔꯦ꯫ ꯅꯦꯛꯁꯇ ꯑꯩꯈꯣꯏꯒꯤ ꯁꯦꯂꯦꯛ ꯑꯦꯟ ꯃꯥꯛꯁꯤꯗ ꯆꯪꯒꯗꯣꯏꯅꯤ꯫ ꯑꯁꯤ ꯀꯔꯤꯒꯨꯝꯕ ꯊꯣꯛꯑꯝꯗ ꯇꯥꯔꯒꯁꯨ ꯑꯩꯈꯣꯏꯒꯤ ꯉꯁꯥꯏꯒꯤ ꯁꯤꯒꯤ ꯇꯨꯜ ꯑꯅꯤꯁꯦ, ꯂꯦꯁꯣ ꯈꯪꯗꯦ, ꯀ꯭ꯋꯤꯛ ꯁꯦꯂꯦꯛꯁꯟ ꯇꯨꯜ ꯈꯪꯗꯦ, ꯁꯤꯗ ꯀ꯭ꯂꯤꯛ ꯇꯧꯗ꯭ꯔꯗꯤ ꯊꯣꯛꯇꯕꯅꯤ꯫ ꯑꯩꯈꯣꯏ ꯁꯤꯗ ꯀ꯭ꯂꯤꯛ ꯇꯧꯔꯦ, ꯑꯗꯨꯒ ꯁꯤꯗ ꯁꯦꯂꯦꯛ ꯑꯦꯟ ꯃꯥꯛꯁꯤꯗ ꯆꯪꯉꯁꯤ꯫ ꯆꯪ ꯃꯇꯝꯁꯤꯗ ꯑꯩꯈꯣꯏꯅ ꯔꯥꯏꯠ ꯁꯥꯏꯠꯇ ꯃꯥꯒꯤ ꯇꯨꯜꯁ ꯈꯔ, ꯑꯩꯈꯣꯏ ꯑꯅꯧꯕ ꯇꯨꯜꯁ ꯈꯔ ꯊꯦꯡꯅꯒꯅꯤ꯫ ꯁꯤ ꯇꯨꯜꯁ ꯈꯔꯁꯤ ꯊꯦꯡꯅꯩꯌꯦꯅ ꯍꯦꯛꯇ ꯀꯟꯐ꯭ꯌꯨꯁ ꯆꯠꯄꯤꯒꯅꯨ꯫ ꯁꯤꯒꯤ ꯑꯍꯥꯟꯕꯒꯤ ꯚ꯭ꯌꯨꯁꯤꯅ ꯀꯩꯅꯣ ꯍꯥꯏꯕ ꯃꯇꯝꯗ, ꯁꯦꯂꯦꯛꯁꯟꯗ ꯋꯥꯔꯛ ꯇꯧꯒꯦꯔꯥ, ꯑꯣꯚꯔꯂꯦ ꯑꯣꯏꯅ ꯋꯥꯔꯛ ꯇꯧꯒꯦꯔꯥ, ꯑꯗꯒꯤ ꯁꯤꯁꯤꯅ ꯕ꯭ꯂꯦꯛꯇ ꯋꯥꯔꯛ ꯇꯧꯒꯦꯔꯥ, ꯋꯥꯏꯠꯇ ꯋꯥꯔꯛ ꯇꯧꯒꯦꯔꯥ, ꯕ꯭ꯂꯦꯛ ꯑꯦꯟ ꯋꯥꯏꯠꯇ ꯇꯧꯒꯦꯔꯥ, ꯂꯥꯌꯔꯗ ꯇꯧꯒꯦꯔꯥ꯫ ꯑꯗꯨ ꯉꯁꯤꯒꯤ ꯑꯣꯏꯅꯗꯤ ꯕ꯭ꯂꯦꯛꯇ ꯍꯦꯛꯇ ꯇꯧꯔꯁꯤ꯫ ꯑꯗꯨꯒ ꯑꯩꯈꯣꯏꯅ ꯀꯥꯎꯔꯣꯏꯗꯕꯁꯤ ꯁꯤꯒꯤ ꯁ꯭ꯃꯥꯔꯠ ꯔꯦꯗꯤꯌꯁꯁꯤ ꯇꯤꯛ ꯈꯣꯠꯂꯣ꯫ ꯔꯦꯗꯤꯌꯁꯁꯤ ꯃꯌꯥꯏꯒꯨꯝꯕ, ꯑꯣꯜꯃꯣꯁ ꯁꯦꯟꯇꯔꯗ ꯊꯝꯃꯁꯤ꯫ ꯑꯗꯨꯒ ꯃꯊꯪꯒꯤ ꯁ꯭ꯇꯦꯞꯇꯨ ꯁ꯭ꯃꯨꯠꯅꯦꯁꯁꯤ ꯑꯩꯈꯣꯏ 1%ꯒꯨꯝꯕ, 1 ꯄꯤꯛꯁꯦꯜꯒꯨꯝꯕ ꯊꯝꯁꯤ꯫ ꯑꯗꯨꯒ ꯑꯇꯩꯗꯤ ꯁ꯭ꯋꯥꯏꯗ, ꯑꯗꯒꯤ ꯃꯊꯪꯒꯤꯗ ꯗꯤꯀꯟꯇꯥꯃꯤꯅꯦꯠ ꯀꯂꯔ ꯍꯥꯏꯁꯤꯁꯨ ꯇꯤꯛ ꯈꯣꯠꯂꯁꯤ꯫ ꯑꯗꯨꯒ ꯐꯣꯇꯣꯁꯣꯞ CC 2019 ꯌꯨꯖꯔꯁꯀꯤ ꯑꯣꯏꯅꯗꯤ ꯑꯩꯈꯣꯏ ꯇꯨꯜꯁꯁꯦ ꯈꯔ ꯑꯞꯒ꯭ꯔꯦꯗ ꯇꯧꯔꯦ꯫ ꯈꯔ ꯑꯔꯤꯕ ꯚꯔꯖꯟꯗꯗꯤ ꯇꯨꯜꯁ ꯑꯃꯈꯛꯇꯪ, ꯑꯅꯤꯈꯛꯇꯪ ꯊꯣꯛꯄꯅꯤ꯫ ꯑꯗꯨ ꯍꯧꯖꯤꯛ ꯁꯤꯖꯤꯟꯅꯒꯗꯧꯕ ꯇꯨꯜꯁꯤ ꯑꯩꯈꯣꯏꯒꯤ ꯑꯅꯤꯁꯨꯕ ꯃꯌꯥꯏ ꯊꯪꯕꯒꯤ ꯇꯨꯜꯁꯤꯅꯦ꯫ ꯁꯤꯗ ꯁꯤ ꯀ꯭ꯂꯤꯛ ꯇꯧꯔꯒ ꯁꯤꯖꯤꯟꯅꯔꯁꯤ꯫ ꯁꯤꯁꯤꯅ ꯀꯃꯥꯏꯅ ꯁꯤꯖꯤꯟꯅꯒꯗꯒꯦ ꯍꯥꯏꯕ ꯃꯇꯝꯗ, ꯑꯩꯈꯣꯏꯒꯤ ꯁ꯭ꯋꯥꯏꯗ ꯀꯛꯄ ꯌꯧꯗꯕ ꯑꯩꯈꯣꯏ ꯑꯉꯧ ꯑꯉꯧꯕ ꯂꯩꯔꯤꯁꯤꯡꯁꯦ ꯑꯁꯤ ꯔꯤꯐꯥꯏꯟ ꯇꯧꯔꯒ ꯂꯧꯊꯣꯛꯀꯗꯣꯏꯅꯤ꯫ ꯑꯗꯨꯅ ꯍꯦꯛꯇ ꯃꯇꯥꯏ ꯋꯥꯏꯔꯞ ꯇꯧꯔꯒ ꯍꯦꯛꯇ ꯀ꯭ꯂꯤꯛ ꯇꯧꯔꯁꯤ, ꯁꯨꯃꯥꯏꯅ ꯊꯝꯃꯁꯤ, ꯊꯥꯗꯣꯛꯑꯁꯤ꯫ ꯑꯗꯣ ꯃꯥꯅ ꯁꯨꯃꯥꯏꯅ ꯂꯧꯊꯣꯛꯈ꯭ꯔꯅꯤ꯫ ꯑꯩꯈꯣꯏꯒꯤ ꯕ꯭ꯔꯁꯁꯤ ꯄꯤꯛꯁꯟꯕ ꯆꯥꯎꯈꯠꯄ ꯇꯧꯕꯁꯤ ꯑꯩꯈꯣꯏꯒꯤ ꯁꯦꯀꯦꯟ ꯕ꯭ꯔꯦꯀꯦꯠꯀ ꯊꯥꯔꯠ ꯕ꯭ꯔꯦꯀꯦꯠꯀ ꯌꯦꯛꯄꯁꯤꯗꯅꯤ꯫ ꯌꯦꯠ ꯊꯪꯕꯁꯤꯅ ꯆꯥꯎꯈꯠꯄꯅꯤ, ꯑꯣꯏꯅꯥ ꯊꯪꯕꯁꯤꯅ ꯄꯤꯛꯊꯕꯅꯤ꯫ ꯈꯤꯇꯪ ꯄꯤꯛꯊꯔꯁꯤ꯫ ꯑꯗꯣ ꯉꯁꯥꯏꯁꯨ ꯑꯃꯨꯛꯇꯪ ꯀ꯭ꯂꯤꯛ ꯇꯧꯔꯁꯤ꯫ ꯁꯨꯃꯥꯏꯅ ꯇꯞ ꯇꯞꯅ ꯀ꯭ꯂꯤꯛ ꯇꯧꯔ ꯇꯧꯔꯒ ꯃꯥꯏ ꯔꯤꯐꯥꯏꯟꯁꯦ ꯇꯧꯔ ꯇꯧꯔ ꯆꯠꯂꯦ꯫ ꯁꯤꯒꯤꯁꯤꯗꯤ ꯇ꯭ꯌꯨꯇꯣꯔꯤꯌꯦꯜ ꯑꯣꯏꯕꯅꯤꯅ ꯑꯩ ꯈꯤꯇꯪ ꯊꯨꯅ ꯇꯧꯒꯦ꯫ ꯍꯥꯔꯗꯅꯦꯁꯁꯤ ꯈꯤꯇꯪ ꯂꯩꯊꯔꯁꯤ꯫ ꯉꯁꯥꯏꯒꯤ ꯁꯝꯁꯦ ꯈꯤꯇꯪ ꯂꯧꯊꯣꯛꯀꯗꯣꯏꯅꯤꯅ ꯁꯝꯁꯦ ꯌꯦꯛꯁꯜꯂꯦ꯫ ꯁꯝꯁꯦ ꯄꯨꯈꯠꯂꯛꯀꯗꯣꯏꯅꯤꯅ ꯁꯝꯁꯦ ꯌꯦꯛꯁꯜꯂꯦ꯫ ꯕ꯭ꯔꯁꯁꯦ ꯈꯤꯇꯪ ꯆꯥꯎꯈꯠꯂꯁꯤ꯫ ꯑꯗꯨꯒ ꯌꯦꯛꯁꯜꯂꯦ꯫ ꯁꯤꯁꯨ ꯔꯐ ꯑꯣꯏꯅ ꯆꯥꯎꯅ ꯑꯗꯨꯝ ꯌꯦꯛꯁꯜꯂꯦ꯫ ꯁ꯭ꯋꯥꯏꯒꯤꯁꯤꯁꯨ ꯌꯦꯛꯑꯦ꯫ ꯌꯦꯛꯁꯜꯂꯦ꯫ ꯁ꯭ꯋꯥꯏꯒꯤ ꯂꯦꯡꯖꯨꯝ ꯃꯄꯥꯒꯤꯁꯨ ꯈꯤꯇꯪ ꯌꯦꯛꯁꯜꯂꯦ꯫ ꯁꯤꯗ ꯑꯣꯜꯃꯣꯁ ꯌꯥꯔꯦ꯫ ꯑꯗꯣ ꯑꯩꯈꯣꯏꯅ ꯈꯔ ꯁꯥꯟꯅꯒꯗꯕꯁꯤ ꯁꯤꯒꯤ ꯁꯤꯐ ꯑꯦꯖꯦꯁꯁꯦ ꯁꯣꯝ ꯅꯥꯀꯟꯗ ꯆꯠꯂꯒꯅ ꯃꯥꯒꯤ ꯁꯤꯂꯦꯛꯁꯟꯁꯦ ꯍꯦꯟꯅ ꯍꯥꯔꯗ ꯑꯣꯏꯅ ꯂꯧꯁꯤꯜꯂꯛꯑꯅꯤ꯫ ꯁꯣꯝ ꯅꯥꯀꯟ ꯇꯧꯔꯒꯅ ꯍꯦꯟꯅ ꯀꯨꯞꯅ ꯂꯧꯔꯅꯤ꯫ ꯑꯩꯈꯣꯏ ꯃꯌꯥꯏꯗ ꯊꯝꯁꯤ꯫ ꯌꯥꯝꯁꯨ ꯀꯨꯞꯍꯜꯂꯣꯏꯁꯤ, ꯌꯥꯝꯁꯨ ꯀꯜꯍꯜꯂꯣꯏꯁꯤ꯫ ꯑꯩꯈꯣꯏ ꯔꯤꯌꯦꯂꯤꯁꯇꯤꯛ ꯑꯣꯏꯅꯕ ꯃꯑꯣꯡꯗ ꯁꯤ ꯈꯔ ꯆꯤꯡꯉꯒ ꯌꯦꯡꯉꯦ, ꯀ꯭ꯂꯤꯛ ꯇꯧꯔ ꯇꯧꯔ ꯌꯦꯡꯉꯦ꯫ ꯁ꯭ꯋꯥꯏꯗ ꯑꯣꯜꯃꯣꯁ ꯌꯥꯗꯤ ꯌꯥꯔꯦ, ꯐꯖꯔꯦ꯫ ꯑꯗꯨꯒ ꯁꯤꯗ ꯁꯦꯇꯤꯁꯐꯥꯏ ꯑꯣꯏꯔꯦ ꯍꯥꯏꯔꯒꯗꯤ ꯑꯩꯈꯣꯏꯅ ꯑꯣꯀꯦꯗ ꯀ꯭ꯂꯤꯛ ꯇꯧꯔꯁꯤ꯫ ꯍꯧꯖꯤꯛ ꯕꯦꯛꯒ꯭ꯔꯥꯎꯟꯁꯤ ꯀꯛꯈ꯭ꯔꯕꯅꯤ꯫ ꯂꯦꯌꯔꯁꯤꯗ ꯂꯦꯌꯔ ꯃꯥꯛꯁ ꯑꯃ ꯅꯞꯄꯒ ꯊꯣꯛꯂꯛꯑꯦ꯫ ꯕꯦꯛꯒ꯭ꯔꯥꯎꯟꯁꯤ ꯀꯛꯑꯒ ꯑꯩꯈꯣꯏ ꯀꯩꯝꯇ ꯆꯦꯟꯖꯦꯁꯁꯤ ꯀꯩꯝꯇ ꯎꯕ ꯐꯪꯗꯦ꯫ ꯑꯗꯨ ꯆꯦꯟꯖꯦꯁꯁꯦ ꯀꯌꯥꯝ ꯅꯥꯟꯅ ꯀꯛꯄꯅꯣ ꯑꯗꯨ ꯌꯦꯡꯅꯕ ꯑꯩꯈꯣꯏ ꯑꯅꯧꯕ ꯕꯦꯛꯒ꯭ꯔꯥꯎꯟ ꯑꯃ ꯄꯨꯁꯜꯂꯛꯑꯁꯤ꯫ ꯀꯟꯇ꯭ꯔꯣꯜ O ꯅꯝꯃꯦ꯫ ꯑꯗꯨꯒ ꯁꯤꯒꯤ ꯕꯦꯛꯒ꯭ꯔꯥꯎꯟꯁꯤ ꯍꯦꯛꯇ ꯄꯨꯁꯜꯂꯁꯤ꯫ ꯑꯣꯄꯟ ꯇꯧꯔꯦ꯫ ꯑꯗꯨꯒ V ꯅꯝꯃꯦ, ꯃꯨꯚ ꯇꯨꯜ ꯁꯤ ꯂꯩꯔꯦ꯫ ꯑꯗꯨꯒ ꯐꯣꯇꯣꯁꯤꯗ ꯀ꯭ꯂꯤꯛ ꯇꯧꯔꯒ, ꯗ꯭ꯔꯦꯒ ꯇꯧꯔꯒ ꯑꯩꯈꯣꯏꯒꯤ ꯅꯨꯄꯤꯒꯤ ꯐꯣꯇꯣꯁꯤꯗ ꯊꯥꯗꯣꯛꯑꯦ, ꯃꯊꯛꯇ ꯂꯩꯔꯦ꯫ ꯑꯩꯈꯣꯏꯅ ꯕꯦꯛꯒ꯭ꯔꯥꯎꯟ ꯍꯥꯏꯕꯅꯤꯅ ꯃꯈꯥꯗ ꯂꯩꯒꯗꯕꯅꯤꯅ ꯅꯨꯄꯤꯁꯤꯒꯤ ꯃꯈꯥꯗ ꯊꯝꯃꯦ ꯂꯦꯌꯔꯁꯤ꯫ ꯑꯗꯨꯒ ꯃꯥꯒꯤ ꯁꯥꯏꯖꯁꯤ ꯈꯤꯇꯪ ꯆꯥꯎꯈꯠꯂꯦ, ꯌꯥꯝ ꯄꯤꯛꯏ, ꯆꯥꯎꯈꯠꯂꯦ꯫ ꯑꯗꯨ ꯈꯤꯇꯪ ꯗ꯭ꯔꯦꯒ ꯇꯧꯔꯦ, ꯑꯗꯨꯒ ꯇꯤꯛ ꯈꯣꯠꯂꯦ, ꯑꯦꯟꯇꯔ ꯐꯨꯔꯁꯨ ꯌꯥꯔꯦ꯫ ꯑꯗꯨꯒ ꯀꯟꯇ꯭ꯔꯣꯜ O ꯅꯝꯃꯦ꯫ ꯑꯗꯨꯒ ꯑꯣꯜꯃꯣꯁ ꯌꯥꯔꯦ꯫ ꯑꯗꯨ ꯑꯩꯈꯣꯏꯅ ꯍꯧꯖꯤꯛ ꯇꯧꯒꯗꯕꯁꯤ, ꯁꯤꯒꯤ ꯐꯣꯇꯣꯁꯤꯒꯤ ꯑꯣꯔꯤꯖꯤꯅꯦꯜ ꯕꯦꯛꯒ꯭ꯔꯥꯎꯟꯗꯣ ꯃꯅꯤꯡꯗꯣ ꯕ꯭ꯂꯔ ꯆꯠꯄꯅꯤꯅ ꯍꯦꯟꯅ ꯔꯤꯌꯦꯂꯤꯁꯇꯤꯛ ꯑꯣꯏꯅꯕ, ꯁꯤꯒꯤ ꯐꯣꯇꯣꯁꯤꯁꯨ ꯈꯤꯇꯪ ꯕ꯭ꯂꯔ ꯆꯠꯍꯜꯂꯁꯤ꯫ ꯐꯤꯜꯇꯔ ꯆꯪꯉꯦ, ꯕ꯭ꯂꯔ ꯆꯪꯉꯦ꯫ ꯈ꯭ꯋꯥꯏꯗꯒꯤ ꯏꯐꯦꯛꯇꯤꯞ ꯑꯣꯏꯕ ꯑꯩꯒꯤ ꯐꯦꯚꯣꯔꯥꯏꯠ ꯕ꯭ꯂꯔ ꯇꯨꯜꯅꯤ, ꯒꯥꯎꯁꯤꯌꯟ ꯕ꯭ꯂꯔ꯫ ꯁꯤꯗ ꯀ꯭ꯂꯤꯛ ꯇꯧꯔꯦ꯫ ꯕ꯭ꯂꯔꯁꯦ ꯑꯗꯨꯝ ꯈꯔ ꯑꯗꯨꯝ ꯋꯥꯡꯅ ꯊꯝꯃꯁꯤ꯫ ꯁ꯭ꯋꯥꯏꯗ ꯊꯝꯃꯁꯤ꯫ ꯁ꯭ꯋꯥꯏꯗ ꯌꯥꯍꯜꯂꯁꯤꯔꯥ? ꯁ꯭ꯋꯥꯏꯗ ꯌꯥꯍꯜꯂꯁꯤ꯫ ꯑꯗꯨꯒ ꯑꯩꯈꯣꯏꯒꯤ ꯁꯤꯂꯦꯛꯁꯟꯁꯦ ꯍꯦꯟꯅ ꯗꯤꯁꯇꯤꯡ ꯑꯣꯏꯅꯕ, ꯁꯤꯒꯤ ꯕꯦꯛꯒ꯭ꯔꯥꯎꯟ ꯂꯦꯌꯔꯁꯤꯗ ꯑꯩ ꯀꯂꯔꯁꯤ ꯑꯉꯧꯕ ꯈꯜꯂꯒ ꯕ꯭ꯔꯁꯅ ꯍꯦꯛꯇ ꯈꯔ ꯌꯦꯛꯁꯟꯒꯦ꯫ ꯑꯣꯄꯦꯁꯤꯇꯤꯁꯦ 43 ꯊꯝꯃꯦ꯫ ꯑꯗꯣ ꯀ꯭ꯂꯤꯛ ꯇꯧꯔꯦ꯫ ꯑꯗꯣ ꯐꯨꯜ ꯁ꯭ꯀ꯭ꯔꯤꯟꯗ ꯌꯦꯡꯒꯦ ꯍꯥꯏꯇꯥꯔꯒꯗꯤ ꯑꯩꯈꯣꯏꯅ F ꯅꯝꯃꯦ꯫ F ꯅꯝꯕ ꯃꯇꯝꯗ, F ꯑꯃꯨꯛ ꯅꯝꯕꯗ ꯁꯨꯃꯥꯏꯅ ꯇꯧꯔꯅꯤ, ꯑꯅꯤꯔꯛ ꯅꯝꯕꯗ ꯐꯨꯜ ꯁ꯭ꯀ꯭ꯔꯤꯟ ꯑꯣꯏꯔꯅꯤ꯫ ꯑꯗꯨꯒ ꯀꯟꯇ꯭ꯔꯣꯜ 0ꯗ ꯅꯝꯃꯦ, ꯑꯗꯨ ꯐꯨꯜ ꯁ꯭ꯀ꯭ꯔꯤꯟ꯫ ꯁꯤꯗ ꯑꯣꯜꯃꯣꯁ ꯌꯥꯔꯦ꯫ ꯕꯦꯛꯒ꯭ꯔꯥꯎꯟꯁꯦ ꯌꯥꯝ ꯐꯖꯅ ꯑꯇꯣꯞꯄ ꯕꯦꯛꯒ꯭ꯔꯥꯎꯟ ꯑꯃ ꯔꯤꯄ꯭ꯂꯦꯁ ꯇꯧꯔꯦ꯫ ꯉꯁꯤꯒꯤ ꯁꯝ ꯌꯥꯝꯅ ꯐꯥꯕ ꯂꯩꯁꯥꯕꯤ ꯑꯃꯒꯤ ꯕꯦꯛꯒ꯭ꯔꯥꯎꯟꯁꯤ ꯀꯃꯥꯏꯅ ꯇꯧꯔꯒ ꯆꯦꯟꯖ ꯇꯧꯒꯗꯒꯦ ꯍꯥꯏꯕꯒꯤ ꯐꯣꯇꯣꯁꯣꯞ ꯇ꯭ꯌꯨꯇꯣꯔꯤꯌꯦꯜꯗꯨ ꯃꯇꯥꯡ ꯑꯁꯤꯗ ꯂꯣꯏꯁꯤꯟꯖꯔꯦ꯫ ꯃꯌꯥꯝꯅ ꯑꯩꯒꯤ ꯚꯤꯗꯤꯑꯣꯁꯤ ꯏꯟꯇꯔꯦꯁꯇꯤꯡ ꯑꯣꯏꯔꯝꯒꯅꯦꯅ ꯈꯟꯖꯩ꯫ ꯀꯔꯤꯒꯨꯝꯕ ꯑꯩꯒꯤ ꯇ꯭ꯌꯨꯇꯣꯔꯤꯌꯦꯜꯁꯤꯡꯁꯤ ꯑꯦꯟꯖꯣꯏ ꯇꯧꯕꯤꯔꯕꯗꯤ ꯁꯞꯄꯣꯔꯠ ꯇꯧꯕ ꯑꯣꯏꯅ ꯂꯥꯏꯛ, ꯀꯃꯦꯟ ꯑꯃꯁꯨꯡ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯇꯧꯔꯕꯒꯤ ꯇꯨꯡꯗ ꯕꯦꯜ ꯑꯥꯏꯀꯣꯟꯗꯨꯁꯨ ꯅꯝꯕꯤꯌꯨ, ꯑꯩꯒꯤ ꯑꯅꯧꯕ ꯚꯤꯗꯤꯑꯣꯁ ꯑꯞꯂꯣꯗ ꯇꯧꯔꯛꯄ ꯈꯨꯗꯤꯡ ꯑꯃꯠꯇ ꯆꯤꯠꯊꯗꯅꯕ꯫ Thank you.